ꯄ꯭ꯔꯥꯏꯝ ꯃꯤꯅꯤꯁꯇꯔ ꯑꯣꯏꯕꯤꯔꯤꯕ ꯑꯣꯅꯔꯦꯕꯜ PM ꯃꯣꯗꯤꯖꯤꯒꯤ ꯃꯈꯥꯗ ꯍꯣꯝ ꯃꯤꯅꯤꯁꯇꯔ ꯑꯃꯤꯠ ꯁꯥꯍꯖꯤ ꯇꯧꯔꯀꯥꯟꯗ ꯄꯥꯔꯂꯥꯃꯦꯟꯗ ꯄꯨꯊꯣꯛꯄꯤꯗꯨꯅ ꯄꯥꯁ ꯇꯧꯕꯤ ꯏꯟꯅꯔ ꯂꯥꯏꯟ ꯄꯥꯔꯃꯤꯠꯁꯤ ꯄꯤꯔꯛꯄꯅꯤ꯫ ꯏꯟꯅꯔ ꯂꯥꯏꯟ ꯄꯥꯔꯃꯤꯠ ꯄꯤꯔꯛꯏꯁꯤꯒꯤ ꯃꯔꯨꯑꯣꯏꯕ ꯃꯔꯝꯗꯤ ꯃꯌꯥꯝꯁꯨ ꯍꯦꯟꯅ ꯈꯪꯕꯤꯔꯛ, ꯑꯩꯈꯣꯏꯒꯤ ꯄꯤꯀꯨꯂꯔꯤꯇꯤ, ꯑꯩꯈꯣꯏꯒꯤ ꯌꯥꯝꯅ ꯖꯥꯇꯤꯁꯤꯒꯤ ꯌꯥꯝꯅ ꯃꯁꯤꯡ ꯌꯥꯝꯖꯗꯕ ꯐꯨꯔꯨꯞ ꯑꯣꯏꯕ, ꯑꯗꯨꯒ ꯌꯥꯝꯅ ꯍꯤꯁꯇꯣꯔꯤꯀꯦꯜ ꯕꯦꯛꯒ꯭ꯔꯥꯎꯟꯁ ꯂꯩꯕ, ꯏꯟ ꯗꯦꯟꯖꯔ ꯑꯃꯗꯧꯅ ꯂꯧꯕ ꯍꯥꯏꯇꯥꯔꯦ꯫ ꯑꯩꯈꯣꯏ ꯃꯨꯠꯈꯤꯒꯗ꯭ꯔꯥ ꯀꯥꯏꯅ ꯄꯥꯈꯠꯄꯗꯒꯤ ꯄꯤꯔꯛꯏꯅꯦ ꯍꯥꯏꯔꯤꯕꯀꯣ꯫ ꯑꯗꯣ ꯁꯤꯒꯤ ꯄꯤꯔꯛꯄꯁꯤ ꯈ꯭ꯋꯥꯏꯗꯒꯤ ꯂꯥꯏꯕꯛ ꯊꯤꯕꯁꯦ ꯑꯩꯈꯣꯏꯒꯤ ꯃꯁꯤꯕꯨ ꯏꯝꯄ꯭ꯂꯤꯃꯦꯟ ꯇꯧꯔꯤꯕ ꯃꯤꯁꯤꯡꯁꯤꯒꯤ ꯃꯔꯛꯇꯁꯨ ꯁꯤꯟꯁꯤꯌꯔ ꯑꯣꯏꯗꯕ, ꯑꯗꯨꯒꯤ ꯃꯗꯨꯒꯤ ꯈꯨꯗꯣꯡꯆꯥꯕ ꯂꯧꯅꯅꯕ ꯍꯣꯠꯅꯕꯁꯨ ꯃꯁꯤꯡ ꯃꯤꯁꯦ ꯌꯥꯝꯈꯠꯂꯛꯄ ꯎꯕ, ꯁꯤꯟꯁꯤꯌꯔꯤꯇꯤ ꯑꯦꯟ ꯅꯦꯁꯅꯦꯂꯤꯖꯝ, ꯃꯖꯥꯇꯤꯁꯤ ꯅꯨꯡꯁꯤꯕꯒꯤ ꯋꯥꯈꯜ, ꯃꯅꯤꯄꯨꯔꯁꯤ ꯅꯨꯡꯁꯤꯕꯁꯤ ꯃꯣꯏꯗ ꯂꯩꯇ꯭ꯔꯕꯗꯧꯅ ꯇꯧꯔꯛꯄꯒꯤ ꯋꯥꯈꯜꯂꯣꯟ ꯑꯃ, ꯃꯃꯤ ꯑꯃ ꯁꯨꯝ ꯇꯥꯔꯛꯄ ꯊꯕꯛ꯫ ꯁꯤꯗ ꯌꯦꯡꯉꯨ, ꯉꯁꯤ ꯑꯥꯎꯠꯂꯦꯠ ꯃꯣꯏ ꯇꯣꯉꯥꯟꯕ ꯃꯐꯝ ꯃꯉꯥꯗ ꯁꯤꯒꯤ ꯁꯨꯃꯥꯏꯅ ꯂꯣꯏꯅ ꯂꯦꯕꯔ ꯀꯥꯔꯗ ꯑꯣꯏꯅ ꯁꯥꯔꯒ ꯏꯟꯅꯔ ꯂꯥꯏꯟ ꯄꯥꯔꯃꯤꯠꯀꯤ ꯅꯤꯌꯣꯝꯗ ꯇꯦꯝꯄꯣꯔꯔꯤ ꯅꯨꯃꯤꯠ 15ꯅꯤꯒꯤ ꯂꯥꯛꯄ, ꯀꯦꯖꯨꯋꯦꯜ ꯊꯥ ꯑꯃꯒꯤ ꯂꯥꯛꯄ, ꯊꯥ ꯑꯍꯨꯝꯒꯤ ꯂꯥꯛꯄ, ꯃꯥꯒꯤ ꯃꯐꯝ, ꯃꯇꯝ ꯃꯇꯝꯗꯨꯒꯤ ꯃꯇꯨꯡ ꯏꯟꯅ ꯂꯥꯛꯄꯒꯤ ꯃꯇꯨꯡ ꯏꯟꯅ ꯑꯩꯈꯣꯏꯅ ꯄꯥꯔꯃꯤꯁꯟ ꯄꯤꯌꯦꯕ꯫ ꯃꯅꯤꯄꯨꯔꯗ ꯊꯕꯛ ꯁꯨꯔꯤꯕ ꯀꯝꯄꯅꯤꯗꯨꯒꯤ, ꯀꯝꯄꯅꯤꯒꯤ ꯄ꯭ꯔꯣꯄꯥꯏꯇꯔꯁꯤꯡꯗꯨꯅ ꯏꯟꯗꯣꯔꯁ ꯇꯧꯔꯀꯥꯟꯗ, ꯔꯤꯀꯣꯃꯦꯟ ꯇꯧꯔꯀꯥꯟꯗ ꯃꯣꯏꯒꯤꯅꯦ ꯍꯥꯏꯕ ꯆꯦ ꯑꯃ ꯌꯥꯎꯔꯀꯥꯟꯗ ꯄꯤꯒꯗꯕ ꯑꯃ, ꯑꯣꯔ ꯑꯃꯅ ꯏꯟꯗꯤꯕꯤꯖꯨꯋꯦꯜ XYZ ꯀꯅꯥꯒꯨꯝꯕꯒꯤ ꯑꯣꯅꯔ, ꯀꯅꯥꯒꯨꯝꯕꯒꯤ ꯂꯦꯟ, ꯂꯝꯒꯤ ꯃꯄꯨ, ꯌꯨꯝ ꯁꯥꯕ ꯈꯣꯠꯄꯗꯨꯒꯤ ꯃꯣꯏꯗꯨꯗꯒꯤ ꯑꯣꯊꯣꯔꯥꯏꯖꯦꯁꯟ ꯄꯤꯔꯀꯥꯟꯗ ꯄꯤꯒꯗꯕ꯫ ꯑꯗꯨꯕꯨ ꯆꯍꯤ ꯑꯃ ꯁꯤꯗꯩꯗ ꯇꯧꯔꯀꯥꯟꯗ ꯃꯣꯏ ꯍꯧꯖꯤꯛꯀꯤ ꯁ꯭ꯇꯥꯐ ꯈꯔꯅꯦ, ꯕꯤꯖꯤꯅꯦꯁꯃꯦꯟ ꯈꯔꯅꯦ ꯃꯥꯟꯅꯔꯀꯥꯟꯗ ꯃꯁꯤꯁꯦ ꯍꯧꯖꯤꯛ ꯐꯥꯎꯕꯗ ꯃꯤꯑꯣꯏ 3,500ꯃꯨꯛꯇ ꯁꯤꯒꯤ ꯀꯥꯔꯗꯁꯤ ꯐꯣꯔꯁꯂꯤ ꯄꯤꯈꯤꯕꯒꯤ ꯔꯦꯀꯣꯔꯠ ꯐꯪꯉꯦ꯫ ꯑꯗꯨꯅ ꯃꯐꯝ ꯃꯉꯥ ꯑꯩꯈꯣꯏ ꯑꯥꯏꯗꯦꯟꯇꯤꯐꯥꯏ ꯇꯧꯔꯦ꯫ ꯄꯨꯂꯤꯁꯅ ꯍꯥꯏꯔꯤꯕ ꯃꯐꯝ ꯃꯉꯥꯁꯤ ꯑꯃꯅ ꯀꯝꯄ꯭ꯌꯨꯇꯔ ꯁꯦꯟꯇꯔ ꯑꯦꯠ ꯅꯝꯗꯨꯂꯣꯡ, ꯑꯗꯒꯤ ꯃꯣꯕꯥꯏꯜ ꯔꯤꯄꯦꯌꯔꯤꯡ ꯁꯣꯞ ꯀꯥꯈꯨꯂꯣꯡꯗ ꯑꯃ, ꯑꯗꯒꯤ ꯃꯣꯕꯥꯏꯜ ꯁꯣꯞ ꯊꯪꯒꯥꯜ ꯕꯖꯥꯔꯗ ꯑꯃ, ꯀꯝꯄ꯭ꯌꯨꯇꯔ ꯁꯦꯟꯇꯔ ꯅꯤꯌꯔ ꯕꯥꯕꯨꯄꯨꯔꯥ DC bungalow office get, ꯑꯗꯨꯒ ꯔꯤꯁꯦꯞꯁꯟ ꯀꯥꯎꯟꯇꯔ ꯁꯦꯜ ꯂꯦꯕꯣꯔꯦꯇꯣꯔꯤ ꯔꯤꯝꯁ ꯔꯣꯗ꯫ ꯍꯥꯏꯔꯤꯕ ꯃꯐꯝ ꯃꯉꯥꯁꯤꯗ ꯁꯤꯒꯤ ꯒꯦꯡ ꯀꯥꯡꯕꯨꯁꯤ ꯇꯧꯔꯀꯥꯟꯗ ꯁꯤꯒꯤ ꯂꯦꯕꯔ ꯀꯥꯔꯗꯁꯤ ꯁꯥꯔꯝꯕꯒꯤ ꯍꯥꯏꯇꯥꯔꯦ꯫ ꯃꯁꯤꯗꯩꯗ ꯌꯥꯝ ꯉꯛꯄ ꯑꯃꯅ ꯑꯩꯈꯣꯏꯒꯤ ꯄꯥꯁꯋꯥꯔꯗ, ꯑꯣꯟꯂꯤ ꯁꯝ ꯑꯣꯊꯣꯔꯥꯏꯖ ꯑꯣꯐꯤꯁꯥꯔ ꯈꯔꯅ ꯁꯤꯖꯤꯟꯅꯕ ꯄꯥꯁꯋꯥꯔꯗꯁꯤ ꯁꯤꯗꯩꯗ ꯄꯥꯁꯋꯥꯔꯗꯁꯤ ꯁꯤꯖꯤꯟꯅꯔꯝꯃꯤꯕ꯫ ꯃꯤꯟꯁ of the involvement of some of the high ranking officers or some authorities ꯁꯤ ꯗꯥꯎꯠꯐꯨꯜ ꯑꯣꯏꯕ꯫ SIT ꯑꯃ ꯆꯠꯀꯥꯟꯗ ꯊꯣꯔꯣꯂꯤ ꯊꯤꯒꯠꯅꯅꯕ, ꯃꯁꯤ ꯃꯔꯝꯗꯤ ꯁꯤꯗꯤ ꯌꯥꯝ ꯃꯔꯨ ꯑꯣꯏꯕ ꯄꯣꯠꯅꯤ꯫ ꯏꯟꯅꯔ ꯂꯥꯏꯟ ꯄꯥꯔꯃꯤꯠꯀꯤ ꯅꯣꯔꯝꯁ ꯃꯇꯨꯡ ꯏꯟꯅ 1961ꯒꯤ 31st ꯗꯤꯁꯦꯝꯕꯔꯒꯤ ꯃꯃꯥꯡꯗ ꯂꯩꯕꯁꯤꯡꯗꯨꯗꯤ ꯃꯗꯨ ꯑꯩꯈꯣꯏꯅ ꯅꯟ ꯃꯅꯤꯄꯨꯔꯤꯁꯤꯡꯕꯨꯅ ꯃꯣꯏꯕꯨ ꯄꯔꯃꯅꯦꯟ ꯔꯦꯁꯤꯗꯦꯟꯁ ꯍꯥꯏꯅ ꯃꯣꯏꯕꯨ ꯄꯤꯈ꯭ꯔꯦ꯫ ꯑꯗꯨꯒ ꯃꯁꯤꯒꯤ 31st ꯗꯤꯁꯦꯝꯕꯔꯒꯤ ꯃꯇꯨꯡꯗ ꯂꯥꯛꯄ ꯈꯨꯗꯤꯡꯃꯛꯇꯤ ꯏꯟꯗꯤꯖꯤꯅꯁ ꯄꯤꯄꯜ ꯅꯠꯇꯕ, ꯃꯩꯍꯧꯔꯣꯟꯗꯒꯤ ꯃꯤ ꯅꯠꯇꯕ ꯃꯤꯁꯤꯡꯗꯨꯗꯤ ꯃꯣꯏ ꯀꯩꯅꯣꯒꯤ ꯏꯟꯅꯔ ꯂꯥꯏꯟ ꯄꯥꯔꯃꯤꯠꯀꯤ ꯃꯈꯥꯗ ꯃꯣꯏ ꯐꯥꯕ ꯄꯨꯟꯕ ꯌꯥꯏ, ꯑꯗꯨꯒ ꯗꯤꯄꯣꯔꯠ ꯇꯧꯕ ꯌꯥꯏ꯫ ꯑꯦꯅꯤꯕꯣꯗꯤ ꯑꯃ ꯂꯥꯛꯑꯀꯥꯟꯗ ꯄꯨꯂꯤꯁ ꯆꯦꯛ ꯇꯧꯀꯥꯟꯗ ꯑꯥꯙꯥꯔ ꯀꯥꯔꯗ ꯎꯠꯂꯗꯤ ꯂꯣꯏ ꯊꯥꯗꯣꯛꯑꯦ ꯍꯥꯏꯕ ꯄꯥꯎꯁꯨ ꯇꯥꯏ꯫ ꯑꯥꯙꯥꯔ ꯀꯥꯔꯗ ꯄꯥꯏꯔꯃꯤꯅ꯫ ꯑꯗꯨꯅ ꯑꯥꯙꯥꯔ ꯀꯥꯔꯗꯇꯨ, ꯍꯥꯏꯔꯤꯕ ꯑꯥꯙꯥꯔ ꯀꯥꯔꯗꯇꯨꯒꯤ ꯕꯦꯛꯒ꯭ꯔꯥꯎꯟꯗ ꯃꯥꯒꯤ ꯐꯦꯃꯤꯂꯤꯗꯣ, ꯁꯦ ꯑꯩꯒꯤ ꯑꯥꯙꯥꯔ ꯀꯥꯔꯗ ꯄꯥꯏꯔꯒ ꯂꯥꯛꯑꯦ, ꯕꯠ ꯑꯩꯒꯤ ꯑꯥꯙꯥꯔ ꯀꯥꯔꯗꯁꯤꯒꯤ ꯑꯩꯒꯤ ꯐꯦꯃꯤꯂꯤꯁꯦ 19 ꯀꯌꯥꯗ ꯂꯥꯛꯄꯅꯣ ꯍꯥꯏꯁꯦ ꯃꯗꯨ ꯚꯦꯔꯤꯐꯥꯏ ꯇꯧꯗꯕ ꯌꯥꯔꯣꯏꯕ꯫ ꯁꯦꯔꯤꯌꯁ ꯑꯣꯏꯗ꯭ꯔꯗꯤ ꯌꯥꯔꯣꯏꯌꯦ ꯑꯩꯈꯣꯏ꯫ ꯑꯩꯈꯣꯏꯗ ꯌꯥꯝꯅ ꯁꯦꯔꯤꯌꯁꯅꯦꯁ ꯋꯥꯠꯂꯤ꯫ ꯑꯗꯨꯅꯅꯦ ꯑꯩꯈꯣꯏꯒꯤ ꯂꯝꯁꯦ ꯄꯥꯏꯔꯒ ꯂꯩꯔꯝꯃꯤꯁꯦ, ꯇꯥꯎꯔꯒ ꯀꯣꯡꯒꯣꯟꯗꯧꯅ ꯂꯩꯔꯝꯃꯤꯁꯦ ꯑꯩꯈꯣꯏ ꯁ꯭ꯇꯦꯠꯁꯦ꯫ ꯑꯩꯈꯣꯏ ꯁꯦꯔꯤꯌꯁ ꯑꯣꯏꯗꯦꯕ, right from the top to the bottom. ꯑꯗꯨꯅ ꯁꯤꯒꯤ ꯄꯣꯠꯁꯤꯃ, ꯑꯗꯨꯅ ꯗꯤꯄꯨꯇꯤ ꯀꯃꯤꯁꯅꯔꯁꯤꯡ ꯑꯗꯨꯒ ꯀꯃꯤꯁꯅꯔ ꯁꯤꯁꯨ ꯁ꯭ꯇꯦꯠ ꯒꯣꯔꯃꯦꯟꯅ ꯑꯣꯊꯣꯔꯥꯏꯖ ꯇꯧꯔꯤꯁꯤ ꯃꯣꯏ ꯑꯅꯤ ꯈꯛꯇꯅꯤ꯫ ꯁ꯭ꯇꯦꯠ ꯒꯣꯔꯃꯦꯟꯅ ꯑꯣꯊꯣꯔꯥꯏꯖ ꯇꯧꯔꯤꯁꯤ ꯗꯤꯄꯨꯇꯤ ꯀꯃꯤꯁꯅꯔꯅꯦ, ꯑꯗꯨꯒ ꯒꯦꯖꯦꯠ, ꯑꯗꯨꯒ ꯂꯦꯕꯔ ꯀꯃꯤꯁꯅꯔꯗꯨꯒ ꯑꯅꯤꯁꯤꯗꯅꯦꯕ꯫ ꯑꯗꯣ ꯂꯥꯏꯕꯛ ꯊꯤꯕꯗꯤ ꯑꯩꯅ ꯇꯥꯕꯗ, how far correct or not, labour ꯀꯃꯤꯁꯅꯔꯒ deputy ꯀꯃꯤꯁꯅꯔꯁꯤꯡꯒꯗ ꯑꯣꯊꯣꯔꯥꯏꯖ ꯇꯧꯔꯤꯕ ꯄꯣꯠꯁꯤ ꯃꯣꯏꯅ ꯑꯃꯨꯛ ꯁꯝ ꯑꯣꯐꯤꯁꯤꯌꯦꯜꯁꯤꯡꯗ ꯑꯣꯊꯣꯔꯥꯏꯖ ꯇꯧꯕ꯭ꯔꯥ? ꯑꯗꯨ ꯌꯥꯗꯦ꯫ ꯑꯗꯨꯅ DCꯁꯤꯡ ꯑꯩꯈꯣꯏ ꯃꯗꯨꯒꯤ ꯅꯣꯇꯤꯐꯤꯀꯦꯁꯟ ꯑꯣꯜꯔꯦꯗꯤ ꯒꯦꯖꯦꯠ ꯐꯣꯡ ꯂꯩꯔꯕꯅꯤ꯫ ꯁ꯭ꯇꯦꯠ ꯒꯣꯔꯃꯦꯟꯅ ꯑꯣꯊꯣꯔꯥꯏꯖ ꯇꯧꯔꯤꯁꯤ ꯗꯤꯄꯨꯇꯤ ꯀꯃꯤꯁꯅꯔꯁꯤꯡꯅꯦ, ꯑꯗꯨꯒ ꯂꯦꯕꯔ ꯀꯃꯤꯁꯅꯔꯁꯤꯡꯅꯦ꯫ ꯁꯤꯒꯤ ꯃꯔꯝꯗꯤ ꯁꯤꯒꯤ ꯄꯣꯠꯁꯤ ꯂꯨꯕꯅꯤꯅ ꯑꯃꯗ ꯑꯃꯗ ꯄꯪꯇꯧꯗ ꯇꯧꯍꯜꯂꯒꯗꯤ ꯌꯥꯔꯣꯏ ꯍꯥꯏꯗꯅ ꯇꯧꯕꯅꯤ꯫ ꯑꯗꯨ ꯃꯣꯏꯅ ꯑꯃꯨꯛ, ꯅꯣꯏꯅ ꯀꯅꯥꯒꯨꯝꯕ ꯑꯃꯨꯛ ꯑꯟꯑꯣꯊꯣꯔꯥꯏꯖ ꯇꯧꯔꯝꯃꯒꯗꯤ ꯃꯗꯨ ꯑꯩꯈꯣꯏ ꯁ꯭ꯇꯦꯠ ꯒꯣꯔꯃꯦꯟꯅ ꯃꯗꯨ ꯅꯣꯏꯗꯁꯨ ꯑꯩꯈꯣꯏ ꯂꯤꯒꯦꯜ ꯑꯦꯛꯁꯟ ꯏꯅꯤꯁꯤꯌꯦꯠ ꯇꯧꯔꯛꯀꯅꯤ ꯍꯥꯏꯗꯅ ꯁꯤꯃꯒ ꯑꯩ ꯊꯝꯖꯒꯦ꯫ ꯑꯗꯨꯅ ꯍꯧꯖꯤꯛ ꯐꯥꯎꯕꯗ ꯃꯤ ꯃꯥꯄꯟ ꯐꯥꯔꯦ꯫ ꯃꯤ ꯃꯥꯄꯟꯁꯤꯗ ꯂꯦꯕꯔ ꯗꯤꯄꯥꯔꯠꯃꯦꯟꯒꯤ SDC, LDC ꯑꯃ ꯌꯥꯎꯔꯤ, ꯑꯗꯨꯒ ꯑꯇꯩ ꯑꯇꯩ ꯈꯔ ꯑꯩ ꯍꯧꯖꯤꯛ ꯂꯣꯏꯅ ꯔꯤꯚꯤꯜ ꯇꯧꯔꯔꯣꯏꯒꯦ꯫ ꯃꯁꯤꯒ ꯃꯔꯤ ꯂꯩꯅꯅ ꯃꯤ ꯃꯥꯄꯟ ꯐꯥꯔꯦ꯫ ꯑꯗꯨꯒ ꯏꯟꯚꯦꯁꯇꯤꯒꯦꯁꯟ ꯇꯧꯕ ꯀꯥꯟꯗ ꯍꯧꯖꯤꯛꯀꯤ ꯑꯥꯎꯠꯂꯦꯠ ꯑꯩꯅ ꯄꯟꯈꯤꯕ ꯃꯉꯥꯗꯨꯗꯒꯤ ꯃꯤꯑꯣꯏ ꯀꯥꯔꯗ 3500ꯒꯨꯝꯕ ꯇꯧꯈꯤꯕꯒꯤ ꯐꯪꯉꯦ꯫ ꯑꯗꯨꯅ ꯁꯤꯗ ꯑꯩꯈꯣꯏꯒꯤ ꯌꯥꯝꯅ ꯁ꯭ꯇ꯭ꯔꯣꯡ ꯅꯦꯛꯁꯁ ꯑꯃ ꯂꯩꯔꯦ꯫ ꯁꯝ ꯕꯤꯖꯤꯅꯦꯁꯃꯦꯟ ꯈꯔ, ꯑꯗꯨ ꯄꯩꯁꯥꯁꯨ ꯃꯣꯏꯁꯦ ꯂꯨꯄꯥ 100 ꯄꯤꯕꯗ 800ꯗ ꯌꯣꯜꯂꯝꯕ, ꯄꯤꯕ, ꯑꯗꯒꯤ 200 ꯄꯤꯕꯗꯨ 1000 ꯌꯣꯜꯂꯝꯕ, ꯑꯗꯨꯒꯤ ꯄꯣꯠ ꯑꯃꯁꯨ ꯑꯩꯈꯣꯏꯅ ꯔꯤꯚꯤꯜ ꯇꯧꯕ ꯈꯔ ꯐꯪꯉꯦ ꯍꯥꯏꯖꯔꯤꯕꯀꯣ꯫ ꯑꯗꯨꯅ ꯕ꯭ꯔꯣꯀꯔꯁꯀꯁꯤ ꯁꯤꯖꯤꯟꯅꯔꯒ ꯌꯥꯝ ꯁꯥꯊꯤꯕ ꯒꯦꯡꯒꯤ ꯇꯥꯏꯞꯇ ꯇꯧꯔꯛꯄ ꯄꯣꯠ ꯑꯃ ꯑꯩꯈꯣꯏꯗ ꯃꯗꯨꯒꯤ ꯆꯤꯡꯅꯕ ꯂꯩꯔꯦ꯫ ꯁꯤꯒꯤ ꯗꯤꯐꯣꯜꯇꯔ ꯃꯣꯏꯅ ꯄꯤꯔꯝꯃꯤꯕ 3500 ꯁꯤꯒꯤ ꯃꯣꯏ ꯐꯣꯇꯣ ꯀꯔꯤ ꯀꯔꯤ ꯂꯣꯏꯅ ꯍꯧꯖꯤꯛ ꯑꯩꯈꯣꯏ ꯀꯂꯦꯛ ꯇꯧꯔꯅꯤ꯫ ꯐꯣꯇꯣ ꯃꯌꯥꯝꯗꯣ ꯂꯣꯏ ꯀꯂꯦꯛ ꯇꯧꯔꯀꯥꯟꯗ ꯑꯩꯈꯣꯏꯒꯤ ꯐꯤꯖꯤꯀꯦꯜ ꯔꯤꯀꯣꯒꯅꯤꯁꯟꯒꯤ ꯑꯩꯈꯣꯏꯒꯤ ꯑꯦꯌꯥꯔꯄꯣꯔꯠꯇ ꯈꯤꯜꯂꯤ꯫ ꯑꯗꯨꯒ ꯑꯩꯈꯣꯏ ꯒꯥꯔꯤ ꯂꯩꯔꯦ ꯍꯧꯖꯤꯛ, ꯒꯥꯔꯤ ꯑꯅꯤ ꯅꯠꯇ꯭ꯔꯣ? ꯑꯩꯈꯣꯏ ꯀꯥꯔ ꯑꯅꯤ꯫ ꯃꯗꯨ ꯇꯧꯔꯀꯥꯟꯗ ꯃꯗꯨꯒꯤ ꯐꯤꯖꯤꯀꯦꯜꯒꯤꯁꯦ ꯆꯠꯂꯀꯥꯟꯗꯗꯤ ꯍꯧꯖꯤꯛꯀꯤ ꯗꯤꯐꯣꯜꯇꯔꯁꯤꯡꯁꯤ ꯐꯣꯇꯣ ꯍꯥꯞꯈ꯭ꯔ ꯃꯇꯨꯡꯗ ꯑꯗꯨꯝ ꯑꯣꯇꯣꯃꯦꯇꯤꯀꯦꯂꯤ ꯍꯧꯖꯤꯛꯀꯤ ꯀꯩꯅꯣꯁꯤꯅ, ꯀꯦꯃꯦꯔꯥꯁꯤꯅ ꯑꯗꯨꯝ ꯑꯦꯇ꯭ꯔꯦꯛ ꯇꯧꯗꯣꯏꯅꯤ, ꯑꯥꯏꯗꯦꯟꯇꯤꯐꯥꯏ ꯇꯧꯗꯣꯏꯅꯤ꯫ ꯑꯗꯨꯅ ꯃꯗꯨꯒꯤꯗꯨꯃ ꯑꯩꯈꯣꯏ ꯌꯥꯝ ꯊꯨꯅ ꯑꯩꯈꯣꯏ ꯍꯌꯦꯡꯃꯛꯇꯒꯤ ꯍꯥꯏꯔꯤꯕ ꯃꯤꯁꯤꯡꯁꯤꯒꯤ ꯆꯦꯟꯊꯣꯛꯈꯤꯕ ꯄꯣꯠꯁꯤꯡꯁꯤ, ꯃꯤꯁꯤꯡꯁꯤ ꯐꯥꯅꯅꯕ ꯑꯩꯈꯣꯏ ꯍꯣꯠꯅꯒꯅꯤ꯫ ꯑꯗꯨꯛ ꯔꯤꯁꯛ ꯂꯧꯔꯀꯥꯟꯗ ꯚꯥꯔꯠ ꯁꯔꯀꯥꯔꯅ, ꯑꯣꯅꯔꯦꯕꯜ PM ꯃꯣꯗꯤꯖꯤꯅ ꯄꯤꯔꯛꯏꯕ, ꯑꯩ ꯅꯈꯣꯏ ꯁꯦꯞ ꯇꯧꯖꯅꯕꯅꯦꯅ ꯍꯥꯏꯔꯀꯥꯟꯗ ꯑꯩꯈꯣꯏꯅ ꯏꯁꯥꯅ ꯏꯁꯥꯁꯦ ꯁꯦꯞ ꯇꯧꯕ ꯍꯩꯇꯕꯒꯤ, ꯁꯦꯞ ꯇꯧꯅꯤꯡꯗꯕꯒꯤ ꯃꯑꯣꯡꯗ ꯑꯩꯈꯣꯏꯈꯩ ꯁꯤꯀꯤ ꯑꯅꯥꯗ ꯀꯔꯞꯁꯟ ꯇꯧꯅꯔꯒ ꯁꯨꯃꯥꯏꯅ ꯇꯧꯕꯁꯦ, I am really very sad. ꯑꯩ ꯌꯥꯝ ꯅꯨꯡꯉꯥꯏꯇꯦ ꯁꯤꯒꯤ꯫ ꯁꯨꯃꯥꯏꯅ ꯑꯩꯈꯣꯏ ꯃꯁꯦꯟꯒꯤ ꯃꯔꯛꯇ ꯂꯩꯕꯥꯛ ꯉꯥꯛꯆꯔꯣꯅ ꯊꯥꯡ ꯑꯃ ꯄꯤꯔꯒ ꯑꯩꯈꯣꯏ ꯍꯦꯛ ꯌꯥꯅ ꯂꯩꯔꯒꯗꯤ ꯀꯔꯤꯅꯣ ꯑꯩꯈꯣꯏꯅ ꯇꯧꯗꯣꯏꯁꯦ? ꯑꯩꯈꯣꯏ ꯃꯁꯦꯟ ꯁꯨꯃꯥꯏꯅ ꯇꯧꯔꯒꯗꯤ꯫ ꯑꯗꯨꯅ ꯑꯩ ꯌꯥꯝ ꯇꯣꯏ ꯍꯥꯏꯕꯗꯣ, ꯃꯌꯥꯝ ꯋꯥꯔꯧꯕꯤꯅꯨ, ꯑꯩꯈꯣꯏ ꯁꯤꯟꯁꯔ ꯑꯣꯏꯅꯁꯤ, ꯂꯩꯕꯥꯛ ꯅꯨꯡꯁꯤꯁꯤ꯫ ꯍꯧꯖꯤꯛ ꯄ꯭ꯔꯥꯏꯃꯥꯔꯤ, ꯄ꯭ꯔꯤꯂꯤꯃꯤꯅꯔꯤ ꯏꯟꯚꯦꯁꯇꯤꯒꯦꯁꯟꯗꯅꯤ 3500 ꯐꯪꯉꯤꯁꯦ꯫ ꯑꯗꯨꯅ ꯑꯇꯩ ꯍꯦꯜꯂꯝꯕ ꯌꯥꯏ, 5000 ꯁꯨꯔꯝꯕ ꯌꯥꯏ, 10 ꯁꯨꯔꯝꯕ ꯌꯥꯏ, ꯑꯣꯔ ꯁꯤꯗ ꯑꯣꯏꯔꯝꯕꯁꯨ ꯌꯥꯏ꯫ ꯑꯗꯨꯅ ꯄꯥꯏꯕꯤꯔꯤꯕꯁꯤꯡꯅ, ꯂꯧꯔꯤꯕꯁꯤꯡꯅ ꯃꯗꯨ ꯑꯅꯛ ꯑꯅꯛꯄ ꯄꯨꯂꯤꯁ ꯁ꯭ꯇꯦꯁꯟꯗ ꯁꯔꯦꯟꯗꯔ ꯇꯧꯔꯒ ꯃꯥ ꯃꯥꯒꯤ ꯗꯔꯀꯥꯔ ꯂꯩꯕ, ꯅꯨꯃꯤꯠ 15ꯅꯤꯒꯤ ꯗꯔꯀꯥꯔ ꯂꯩꯕ, 20ꯅꯤꯒꯤ ꯗꯔꯀꯥꯔ ꯂꯩꯕ, ꯊꯥ ꯑꯃꯒꯤ ꯗꯔꯀꯥꯔ ꯂꯩꯕꯗꯨꯒꯤ ꯑꯣꯟꯊꯣꯛꯄꯤꯔꯒ ꯅꯣꯔꯃꯦꯜꯂꯤ ꯐꯖꯅ ꯂꯩꯕ ꯌꯥꯅꯕ ꯁꯤꯟꯕꯤꯌꯨ ꯍꯥꯏꯗꯅ ꯑꯩ ꯃꯗꯨꯝꯇꯪꯒ ꯑꯄꯤꯜ ꯇꯧꯖꯩ꯫